ꯉꯔꯥꯡꯒꯤ ꯑꯁꯤꯒꯨꯝꯕ ꯃꯅꯤꯄꯨꯔꯒꯤ ꯏꯇꯤꯍꯥꯁꯇ ꯍꯥꯏꯕ ꯇꯥꯔꯦ ꯅꯨꯄꯤꯂꯥꯜ ꯊꯧꯔꯝ ꯀꯥꯎꯊꯣꯛꯅꯤꯡꯉꯥꯏ ꯑꯣꯏꯗꯕ ꯑꯗꯨꯒ ꯏꯃꯥꯁꯤꯡꯒꯤ ꯂꯧꯔꯝꯕ ꯊꯧꯗꯥꯡ ꯑꯗꯨꯗ ꯑꯩꯈꯣꯏꯒꯤ ꯚꯥꯔꯠꯀꯤ ꯄ꯭ꯔꯁꯤꯗꯦꯟ ꯑꯃꯅ ꯍꯩꯀꯠ ꯂꯩꯀꯠ ꯇꯝꯗꯨꯅ ꯁꯨꯃꯥꯏꯅ ꯁꯔꯨꯛ ꯌꯥꯕꯤꯕ ꯀꯃꯥꯏꯅ ꯌꯦꯡꯕꯤꯕ ꯌꯥꯎꯔꯤ ꯄꯥꯎꯁꯤꯗ ꯅꯨꯄꯤꯂꯥꯜꯒꯤ ꯊꯧꯔꯝꯁꯦ ꯑꯩꯈꯣꯏ ꯃꯅꯤꯄꯨꯔꯒꯤ ꯄꯨꯋꯥꯔꯤꯗ ꯑꯩꯈꯣꯏꯒꯤ ꯚꯥꯔꯠꯀꯤ ꯑꯗꯨꯒꯨꯝꯕ ꯄ꯭ꯔꯁꯤꯗꯦꯟ ꯑꯃꯅ ꯑꯩꯈꯣꯏꯒꯤ ꯄꯨꯋꯥꯔꯤꯒꯤ ꯑꯣꯏꯅ ꯌꯥꯝꯅ ꯄ꯭ꯔꯥꯏꯗ ꯑꯣꯏꯅ ꯂꯩꯖꯕ ꯑꯗꯨꯒ ꯑꯩꯈꯣꯏ ꯍꯧꯔꯛꯏꯕ ꯖꯦꯅꯦꯔꯦꯁꯟ ꯀꯌꯥꯗ ꯑꯩꯈꯣꯏꯒꯤ ꯃꯔꯨꯑꯣꯏꯅ ꯅꯨꯄꯤ ꯈꯨꯟꯅꯥꯏꯗ ꯏꯝꯄꯥꯋꯔ ꯇꯧꯔꯒ ꯂꯩꯕ ꯑꯩꯈꯣꯏꯒꯤ ꯄꯨꯋꯥꯔꯤꯒꯤ ꯌꯥꯝꯅ ꯂꯪꯉꯕ ꯑꯗꯨꯒꯨꯝꯕ ꯊꯧꯗꯣꯛ ꯑꯃꯈꯛ ꯅꯤꯡꯁꯤꯡꯕꯒꯤ ꯊꯧꯔꯝꯁꯦ ꯃꯁꯤꯗ ꯚꯥꯔꯠꯀꯤ ꯑꯗꯨꯒꯨꯝꯕ ꯄ꯭ꯔꯁꯤꯗꯦꯟ ꯑꯃꯅ ꯂꯥꯛꯑꯒ ꯑꯩꯈꯣꯏ ꯁꯔꯨꯛ ꯌꯥꯕꯤꯕ ꯍꯥꯏꯕꯁꯦ ꯊꯣꯏꯗꯣꯛ ꯍꯦꯟꯗꯣꯛꯅ ꯑꯩꯈꯣꯏꯒꯤ ꯃꯅꯤꯄꯨꯔꯤꯁꯤꯡꯗ ꯌꯥꯝꯅ ꯆꯥꯎꯊꯣꯛꯆꯅꯤꯡꯉꯥꯏꯅꯤ ꯑꯩꯈꯣꯏꯒꯤ ꯃꯅꯤꯄꯨꯔꯤꯁꯤꯡꯒꯤ ꯑꯣꯏꯕ ꯑꯗꯨꯒꯨꯝꯕ ꯌꯥꯝꯅ ꯒ꯭ꯂꯣꯔꯤꯌꯁ ꯑꯣꯏꯕ ꯑꯗꯨꯒꯨꯝꯕ ꯍꯤꯁꯇ꯭ꯔꯤ ꯑꯗꯣ ꯃꯗꯨ ꯑꯩꯈꯣꯏ ꯃꯁꯛ ꯈꯪꯕꯤꯕ ꯔꯦꯀꯣꯛꯅꯦꯁꯟ ꯄꯤꯕꯤꯕ ꯑꯃꯁꯨꯡ ꯏꯀꯥꯏ ꯈꯨꯝꯅꯕ ꯎꯠꯄꯤꯕꯅꯤ ꯊꯣꯏꯗꯣꯛ ꯍꯦꯟꯗꯣꯛꯅ ꯑꯩꯈꯣꯏ ꯃꯅꯤꯄꯨꯔꯤꯁꯤꯡꯕꯨ ꯏꯀꯥꯏ ꯈꯨꯝꯅꯕ ꯎꯠꯄꯅꯤ ꯍꯥꯏꯅ ꯂꯧꯕ ꯌꯥꯕ ꯑꯗꯨꯝꯕ ꯋꯥꯐꯝ ꯑꯃꯗꯤ ꯑꯣꯏ ꯑꯃꯁꯨꯡ ꯃꯁꯤꯒꯤ ꯃꯇꯥꯡꯁꯤꯗ ꯑꯩꯈꯣꯏꯒꯤ ꯂꯥꯛꯏꯕ ꯋꯥꯐꯝꯗꯤ ꯑꯩꯈꯣꯏꯒꯤ ꯏꯟꯗꯤꯌꯥꯒꯤ ꯄ꯭ꯔꯁꯤꯗꯦꯟꯅ ꯑꯁꯤꯒꯨꯝꯕ ꯅꯨꯄꯤ ꯂꯥꯟꯗ ꯁꯔꯨꯛ ꯌꯥꯔꯒ ꯃꯅꯤꯄꯨꯔꯤꯁꯤꯡꯕꯨ ꯃꯁꯛ ꯈꯪꯕ ꯎꯠꯄꯒꯤ ꯊꯧꯑꯣꯡ ꯑꯃ ꯑꯩꯈꯣꯏꯒꯤ ꯃꯤꯌꯥꯝꯁꯤꯗ ꯎꯠꯂꯀꯥꯟꯗ ꯃꯁꯤꯅ ꯑꯩꯈꯣꯏꯒꯤ ꯃꯇꯝ ꯈꯔꯒꯤ ꯃꯃꯥꯡꯗꯒꯤ ꯑꯩꯈꯣꯏꯒꯤ ꯃꯅꯤꯄꯨꯔꯤ ꯃꯤꯌꯥꯝꯁꯤꯡꯁꯤꯗ ꯂꯩꯔꯤꯕ ꯑꯩꯈꯣꯏꯒꯤ ꯑꯣꯏꯕ ꯐꯟꯗꯥꯃꯦꯟꯇꯦꯜ ꯔꯥꯏꯠ ꯃꯥꯡꯍꯟꯕꯒꯤ ꯑꯩꯈꯣꯏꯒꯤ ꯐꯟꯗꯥꯃꯦꯟꯇꯦꯜ ꯔꯥꯏꯠꯁꯦ ꯃꯁꯤ ꯗꯤꯄ꯭ꯔꯥꯏꯕ ꯇꯧꯕꯒꯤ ꯃꯥꯡꯍꯟꯕꯒꯤ ꯁꯤꯒꯤ ꯄꯣꯠꯁꯤꯡꯁꯤꯗ ꯑꯩꯈꯣꯏꯒꯤ ꯚꯥꯔꯠ ꯂꯩꯉꯥꯛꯅ ꯀꯔꯤꯒꯨꯝꯕ ꯑꯝꯇ ꯑꯩꯈꯣꯏ ꯇꯧꯗꯅ ꯅꯠꯇ꯭ꯔꯒꯅ ꯀꯔꯤꯒꯨꯝꯕ ꯑꯝꯇ ꯇꯧꯕ ꯉꯝꯗꯅ ꯅꯠꯇ꯭ꯔꯒꯅ ꯇꯧꯕ ꯉꯝꯃꯕꯁꯨ ꯃꯤꯠ ꯇꯨꯝꯁꯜꯂꯒ ꯇꯧꯗꯅ ꯂꯩꯔꯤꯕ ꯄꯣꯠꯁꯦ ꯃꯁꯤ ꯖꯁꯇꯤꯐꯥꯏ ꯇꯧꯅꯅꯕ ꯃꯁꯤ ꯀꯣꯚꯔ ꯇꯧꯅꯅꯕ ꯑꯗꯨꯒ ꯃꯁꯤꯒꯤ ꯅꯨꯡꯉꯥꯏꯇꯕ ꯄꯦꯟꯗꯣ ꯃꯤꯌꯥꯝꯗ ꯂꯩꯔꯤꯕ ꯄꯦꯟꯗꯣ ꯁꯤꯒꯤ ꯑꯩꯈꯣꯏꯒꯤ ꯅꯨꯄꯤ ꯂꯥꯟ ꯁꯤꯗꯩꯁꯤꯗ ꯁꯔꯨꯛ ꯌꯥꯕ ꯎꯠꯄꯁꯤꯅ ꯃꯤꯌꯥꯝꯒꯤ ꯃꯤꯠꯇ ꯎꯐꯨꯟ ꯆꯥꯏꯁꯜꯂꯒ ꯃꯁꯤ ꯕꯦꯂꯦꯟꯁ ꯇꯧꯅꯅꯕ ꯖꯁꯇꯤꯐꯥꯏ ꯇꯧꯅꯅꯕ ꯑꯗꯨꯒꯨꯝꯕ ꯈꯣꯡꯊꯥꯡ ꯑꯃꯔꯥ ꯍꯥꯏꯕꯁꯦ ꯃꯁꯤ ꯕꯤꯡ ꯑꯦꯖ ꯑ ꯃꯅꯤꯄꯨꯔꯤ ꯑꯩꯈꯣꯏ ꯄꯨꯝꯅꯃꯛꯀꯤ ꯊꯃꯣꯏꯗꯒꯤ ꯃꯁꯤ ꯍꯪꯐꯝ ꯊꯣꯛꯄ ꯑꯃꯁꯨꯡ ꯉꯁꯤꯃꯛꯁꯨ ꯇꯣꯉꯥꯟ ꯇꯣꯉꯥꯟꯕ ꯃꯅꯤꯄꯨꯔꯒꯤ ꯃꯤꯌꯥꯝ ꯑꯩꯈꯣꯏ ꯁꯦꯛꯁꯟ ꯀꯌꯥꯅ ꯂꯨꯞ ꯀꯌꯥꯅ ꯃꯁꯤꯒꯤ ꯋꯥꯐꯝꯁꯦ ꯍꯪꯉꯤꯕ ꯑꯩꯈꯣꯏ ꯋꯥꯐꯝ ꯑꯃꯅꯤ ꯑꯩꯈꯣꯏ ꯚꯥꯔꯠꯀꯤ ꯀꯟꯁꯇꯤꯇ꯭ꯌꯨꯁꯟꯒꯤ ꯐꯟꯗꯥꯃꯦꯟꯇꯦꯜ ꯔꯥꯏꯠꯇ ꯌꯥꯎꯕ आर्टिकल नंबर 19 दा यावबा अखोई राइट टू मूव एवरीवेयर ऑफ इंडिया हाइना सुमाइना यावरिबा पोटसे मसी मणिपुर की प्रजा सिंगी ओइनादी अखोई विथिन द स्टेट अखोई मियाम से मसी मफम अमदगी मफम अमदा मफम अमदगी मफम अमदा चथोक चसिन तौबा ngамदना लैरिबा सिरैसिदा सही अनि मखाई खरे हेना सही अहुंगी मयादा सुमाइन तौरगा लेरकपा सिरैसिदा भारत लेंगाकना मसी रेस्टोर तौननबा करंबा मसक थोकपा खोंथांसिंग लौखटपिरबगे ममांगदा सुगंबा खोंथांसिंग सि लौखटपिगनी हायना भारत लेंगाकना मणिपुरी मियामदा कयारक खाना तांका कयादा अखोगी मियाम से थाजबा पिरमी अदुबो मदुगी वाफमसिंग दो हंजल हंजल हंजना भारत लेंगाकना ngangamबा वासिंग दो मदु फेल ओइखि मसी ओइबगी मरम से करिगिनो मफमसिंग असिदा फ्री मूवमेंट से रेस्टोर तौबदा करंबा खुदोंग चादबा लेबदगिनो भारत लेंगाकना तौबा ngамदबा करी लेबदगिनो अदु तारगदी भारत लेंगाकसी कॉन्स्टिट्यूशनल ऑब्लिगेशन कॉन्स्टिट्यूशनल ड्यूटी से मफम से एग्जीक्यूट तौबा ngамद्रे हायना भारत लेंगाकसी सरेंडर तौबा यारबरा सरेंडर तौबा चुमबरा हायबसी वाफम से मसी अखोय हंगम थोकपा वहांगनी आईडीपी सिंग नसी मसागी मरमदमदा मसा से रिफ्यूजी ओइना लेंजरीबा अदुबा आईडीपी सिंगी अदुबा हक से भारत लेंगाकना सीरियस ओइना लौबीदबा करिगिनो मसी तसेंगना भारत लेंगाकी करंबा अखोय एजेंडा अमा करंबा अदुबा वखललोन नमा लेबदगी तौरिबनो तसेंगना अखोयगी मियामना खंगी अखोयगी लुपसिंगना खंगी अखोयगी लेरिबा तोंगान तोंगानबा लेवलगी पीपल सिंगना खंगे भारत नमसे भारत की लेंगाकना मसे तौगे हाइना खनबा ताराबा तौदबा यादे हाइना खनबा ताराबा अदोयबा तारगदी मसी नुमित खरनीदा पुंग खरदा अदो वीक अमदा था अमदा सियामबसु था खरदा मसी यम लाइना रेसोर्ट तौबा ngamba poni ngamna ngamna tawdribase nunggi oiba wakhalon khara leibadagi tawdribane habasi so khoigi miyamna khange haba sigi pot se mit to utsa sanba yananaba
ꯑꯩꯈꯣꯏ ꯃꯌꯥꯝꯗ ꯀꯩꯅꯣ ꯇꯧꯕ ꯌꯥꯅꯅꯕ ꯑꯩꯈꯣꯏ ꯃꯌꯥꯝꯗ ꯊꯃꯥꯏꯕ ꯌꯥꯅꯅꯕ ꯑꯩꯈꯣꯏꯒꯤ ꯃꯤꯌꯥꯝꯅ ꯑꯩꯈꯣꯏ ꯁꯦꯟꯇꯤꯃꯦꯟ ꯑꯣꯏꯕ ꯑꯩꯈꯣꯏꯒꯤ ꯌꯥꯝꯅ ꯄ꯭ꯔꯥꯏꯗ ꯑꯣꯏꯅ ꯂꯧꯖꯕ ꯑꯩꯈꯣꯏ ꯃꯌꯥꯝꯅ ꯃꯁꯤ ꯑꯩꯈꯣꯏꯒꯤ ꯊꯃꯣꯏꯗ ꯏꯃꯣꯁꯅꯦꯜꯂꯤ ꯌꯥꯝꯅ ꯋꯥꯡꯅ ꯈꯟꯖꯕ ꯅꯨꯃꯤꯠ ꯑꯃꯗꯒ ꯑꯩꯈꯣꯏ ꯂꯥꯛꯑꯒ ꯁꯨꯃꯥꯏꯅ ꯏꯀꯥꯏ ꯈꯨꯝꯅꯕ ꯎꯠꯁꯟꯕꯤꯔꯝꯃꯒ ꯃꯗꯨꯒꯤ ꯄꯦꯟ ꯃꯌꯥꯝꯗꯣ ꯃꯗꯨꯒꯤ ꯏꯟꯖꯁꯇꯤꯐꯤꯀꯦꯁꯟ ꯃꯌꯥꯝꯗꯣ ꯃꯗꯨꯒꯤ ꯂꯩꯈ꯭ꯔꯤꯕ ꯏꯒꯅꯣꯔꯦꯟꯁ ꯃꯌꯥꯝꯁꯦ ꯃꯁꯤ ꯕꯦꯂꯦꯟꯁ ꯇꯧꯅꯅꯕ ꯚꯥꯔꯠꯀꯤ ꯂꯩꯉꯥꯛꯀꯤ ꯑꯗꯨꯒꯨꯝꯕ ꯂꯨꯆꯤꯡꯕ ꯄ꯭ꯔꯁꯤꯗꯦꯟꯁꯤ ꯏꯀꯥꯏ ꯈꯨꯝꯅꯔꯤꯕ ꯄ꯭ꯔꯁꯤꯗꯦꯟꯁꯦ ꯃꯁꯤ ꯑꯩꯈꯣꯏ ꯌꯨꯅꯤꯌꯟ ꯑꯩꯈꯣꯏꯒꯤ ꯀꯦꯕꯤꯅꯦꯠꯀꯤ ꯅꯠꯇ꯭ꯔꯒꯅ ꯑꯩꯈꯣꯏꯒꯤ ꯁꯦꯟꯇꯔꯗ ꯂꯩꯔꯤꯕ BJP ꯂꯩꯉꯥꯛꯀꯤ ꯂꯨꯆꯤꯡꯕꯁꯤꯡꯒꯤ ꯑꯦꯗꯚꯥꯏꯁꯇꯒꯤ ꯃꯍꯥꯛꯁꯤ ꯃꯐꯝꯁꯤꯗ ꯂꯥꯛꯄ ꯑꯣꯏꯒꯅꯤ ꯍꯥꯏꯕꯁꯦ ꯁꯨꯃꯥꯏꯅ ꯑꯩꯈꯣꯏ ꯊꯝꯖꯒꯦ ꯑꯗꯨꯒ ꯃꯈꯥ ꯇꯥꯔꯛꯄꯗ ꯑꯩꯈꯣꯏꯒꯤ ꯂꯝꯗꯝꯁꯤꯗ ꯂꯩꯔꯤꯕ ꯑꯩꯈꯣꯏꯒꯤ ꯃꯤꯌꯥꯝꯁꯦ ꯃꯁꯤ ꯚꯥꯔꯠꯀꯤ ꯂꯨꯆꯤꯡꯕꯁꯤꯡꯁꯤꯅ ꯌꯥꯝꯅ ꯂꯥꯏꯅ ꯑꯩꯈꯣꯏꯒꯤ ꯃꯤꯌꯥꯝꯁꯤꯕꯨ ꯁꯨꯃꯥꯏꯅ ꯇ꯭ꯔꯤꯠ ꯇꯧꯕꯁꯦ ꯁꯨꯃꯥꯏꯅ ꯁꯥꯟꯅꯕꯁꯦ ꯃꯁꯤ ꯑꯩꯈꯣꯏ ꯐ꯭ꯌꯨꯆꯔ ꯖꯦꯅꯦꯔꯦꯁꯟꯅ ꯑꯩꯈꯣꯏ ꯉꯁꯤꯒꯤ ꯃꯤꯔꯣꯟꯁꯦ ꯃꯁꯤꯗ ꯌꯥꯝꯅ ꯀꯥ ꯍꯦꯟꯅ ꯋꯥꯔꯧꯅꯅꯕꯒꯤ ꯃꯆꯥꯛ ꯑꯃ ꯑꯣꯏꯔꯛꯀꯅꯤ ꯑꯗꯨꯅ ꯑꯩꯈꯣꯏ ꯚꯥꯔꯠꯀꯤ ꯂꯨꯆꯤꯡꯕ ꯚꯥꯔꯠꯀꯤ ꯑꯗꯨꯒꯨꯝꯕ ꯄ꯭ꯔꯁꯤꯗꯦꯟ ꯃꯅꯤꯄꯨꯔꯗ ꯂꯥꯛꯄꯗꯣ ꯂꯥꯛꯆꯁꯅꯨ ꯃꯗꯨ ꯑꯩꯈꯣꯏ ꯋꯦꯜꯀꯝ ꯇꯧꯏ ꯅꯥꯀꯜ ꯑꯃꯔꯣꯝꯗ ꯑꯩꯈꯣꯏꯒꯤ ꯃꯥ ꯂꯥꯛꯄ ꯅꯨꯃꯤꯠꯇ ꯕꯟ ꯇꯧꯕ ꯈꯣꯠꯄ ꯀꯩꯗꯧꯕ ꯁꯤꯒꯨꯝꯕꯒꯤ ꯄꯣꯠꯁꯤꯕꯨꯗꯤ ꯈꯤꯇꯪ ꯑꯩꯈꯣꯏ ꯇꯣꯉꯥꯟꯅ ꯊꯝꯃꯒ ꯑꯩꯈꯣꯏ ꯃꯥ ꯂꯥꯛꯄꯒꯤ ꯄꯣꯠꯁꯤꯒꯤ ꯃꯣꯇꯤꯞꯁꯦ ꯃꯁꯤꯒꯤ ꯃꯣꯇꯤꯞꯁꯤꯗꯤ ꯑꯩꯈꯣꯏ ꯑꯦꯛꯁꯦꯞ ꯇꯧꯅꯤꯡꯉꯥꯏ ꯑꯣꯏꯗꯦ ꯃꯁꯤꯗꯤ ꯑꯩꯈꯣꯏ ꯇꯣꯇꯦꯜꯂꯤ ꯑꯩꯈꯣꯏ ꯕꯣꯏꯀꯣꯠ ꯇꯧꯐꯝ ꯊꯣꯛꯏ ꯍꯥꯏꯕ ꯋꯥꯐꯝꯁꯤ ꯊꯝꯖꯒꯦ ꯑꯗꯨꯒ ꯑꯩꯈꯣꯏ ꯃꯈꯥ ꯇꯥꯔꯛꯄꯗꯗꯤ ꯚꯥꯔꯠꯀꯤ ꯂꯨꯆꯤꯡꯕꯁꯤꯡꯅ ꯃꯅꯤꯄꯨꯔꯤ ꯃꯤꯌꯥꯝꯁꯤꯡꯗ ꯑꯩꯈꯣꯏ ꯁꯨꯃꯥꯏꯅ ꯂꯥꯏꯅ ꯇ꯭ꯔꯤꯠ ꯇꯧꯕꯁꯦ ꯇꯧꯕ ꯉꯝꯗꯅꯅꯕ ꯑꯩꯈꯣꯏ ꯃꯅꯤꯄꯨꯔꯒꯤ ꯂꯨꯆꯤꯡꯕ ꯇꯣꯉꯥꯟ ꯇꯣꯉꯥꯟꯕ CSOꯒꯤ ꯂꯨꯆꯤꯡꯕ ꯄꯣꯂꯤꯇꯤꯀꯦꯜꯒꯤ ꯂꯤꯗꯔꯁꯤꯡ ꯂꯩꯔꯤꯕ ꯃꯌꯥꯝꯁꯦ ꯃꯁꯤ ꯀꯣꯛ ꯆꯨꯝꯁꯟꯅꯔꯒ ꯌꯥꯝꯅ ꯃꯁꯛ ꯊꯣꯛꯄ ꯈꯣꯡꯊꯥꯡ ꯈꯔꯗꯤ ꯑꯩꯈꯣꯏ ꯕꯤꯡ ꯑꯦꯖ ꯑꯦ ꯃꯅꯤꯄꯨꯔꯤ ꯄꯥꯏꯈꯠꯍꯧꯁꯤ ꯍꯥꯏꯕ ꯋꯥꯐꯝꯁꯦ ꯑꯃꯨꯛ ꯍꯟꯅ ꯅꯧꯍꯧꯅꯅ ꯋꯥꯐꯝꯁꯦ ꯊꯝꯖꯒꯦ ꯉꯁꯤꯁꯦ ꯌꯥꯝ ꯅꯨꯡꯉꯥꯏꯖꯩ ꯃꯥꯜꯍꯟꯕꯒꯤ ꯊꯕꯛꯇꯨꯗꯤ ꯃꯌꯥꯝꯅ ꯄꯥꯝꯅꯗꯦ ꯍꯥꯏꯕꯗꯨꯅꯤ ꯑꯣꯖꯥꯅ ꯊꯝꯕꯤꯔꯤꯁꯤ ꯌꯥꯝ ꯅꯨꯡꯉꯥꯏꯖꯩ ꯑꯗꯨꯒ